ꯃꯌꯥꯝ, ꯃꯌꯥꯝꯕꯨ ꯆꯦꯅꯦꯜꯁꯤꯗ ꯑꯃꯨꯛꯀ ꯇꯔꯥꯝꯅ ꯑꯣꯛꯆꯔꯤ꯫ ꯃꯌꯥꯝ, ꯉꯁꯤ ꯑꯩꯅ ꯂꯩꯖꯔꯤꯕ ꯃꯐꯝ ꯑꯁꯦ ꯑꯩꯈꯣꯏꯒꯤ ꯀꯤꯋꯦ ꯑꯃꯁꯨꯡ ꯕꯦꯅꯥꯂꯤꯒꯤ ꯁꯣꯔꯨꯝꯗꯅꯤꯀꯣ꯫ ꯑꯗꯩ ꯃꯇꯝ ꯀꯨꯏꯔꯕ ꯃꯇꯨꯡꯗ ꯉꯁꯥꯏꯒꯤ ꯃꯃꯥꯡꯗꯁꯨ ꯑꯩꯅ ꯑꯩꯈꯣꯏꯒꯤ ꯀꯤꯋꯦꯒꯤ SR 125 CCꯒꯤ ꯚꯤꯗꯤꯑꯣꯁꯦ ꯑꯩ ꯊꯥꯒꯠꯆꯈ꯭ꯔꯕꯅꯤꯀꯣ꯫ ꯑꯗꯨ ꯃꯈꯥ ꯇꯥꯔꯛꯄꯗ ꯑꯩꯈꯣꯏꯒꯤ ꯃꯥꯡꯗ ꯍꯧꯖꯤꯛ ꯍꯧꯖꯤꯛ ꯂꯩꯔꯤꯕ ꯉꯁꯥꯏꯒꯤ SR ꯁꯤꯁꯤꯅ ꯑꯩꯈꯣꯏꯒꯤ 125ꯇꯨꯗꯒꯤ ꯑꯩꯈꯣꯏꯒꯤ ꯑꯦꯜꯗꯔ ꯁꯤꯕ꯭ꯂꯤꯡ ꯍꯥꯏꯇꯥꯔꯦ꯫ ꯑꯗꯨꯗꯨꯅꯦ꯫ ꯁꯤꯁꯤꯅ 250 CCꯒꯤ ꯏꯟꯖꯤꯟ ꯈꯤꯇ ꯂꯥꯛꯄꯅꯤꯀꯣ꯫ ꯑꯗꯨꯒ ꯁꯤꯗ ꯂꯩꯔꯤꯁꯦ ꯑꯩꯈꯣꯏ ꯃꯃꯥꯡꯗ ꯑꯩꯈꯣꯏ ꯏꯔꯥꯡ ꯀꯩꯀꯥ ꯂꯩꯕꯅꯁꯨ ꯑꯞꯗꯦꯠꯁꯦ ꯄꯤꯕ ꯉꯝꯖꯈꯤꯗꯕꯅꯤ, ꯑꯩꯈꯣꯏꯒꯤ ꯁꯤꯒꯤ ꯀꯤꯋꯦꯒꯤ SR 250ꯁꯤꯀꯣ꯫ ꯑꯗꯣ ꯁꯤꯒꯤ ꯂꯣꯟꯆ ꯇꯧꯕꯕꯨꯗꯤ ꯑꯩꯈꯣꯏꯒꯤ 2023ꯗ ꯂꯣꯟꯆ ꯇꯧꯕꯅꯤ꯫ ꯑꯗꯨ ꯑꯣꯏꯇꯥꯔꯒꯁꯨ ꯑꯩꯒꯤ ꯍꯧꯖꯤꯛꯀꯤ 25 ꯆꯠꯂꯤꯕ ꯆꯍꯤꯁꯤꯗ ꯑꯩꯈꯣꯏꯒꯤ ꯀꯟꯁꯤꯗꯔ ꯇꯧꯕ ꯌꯥꯕ꯭ꯔꯥ ꯍꯥꯏꯕꯗꯨꯒꯤ ꯑꯩ ꯃꯌꯥꯝꯗ ꯑꯞꯗꯦꯠ ꯑꯃ ꯄꯤꯖꯔꯛꯀꯦ꯫ ꯉꯁꯥꯏꯒꯤ ꯃꯥꯒꯤ ꯑꯩꯈꯣꯏꯒꯤ ꯔꯥꯏꯚꯜꯁ ꯍꯥꯏꯇꯥꯔꯒꯗꯤ ꯑꯩꯈꯣꯏꯒꯤ ꯔꯣꯌꯦꯜ ꯏꯟꯐꯤꯜꯒꯤ ꯍꯟꯇꯔ 350, TVSꯀꯤ ꯔꯣꯅꯤꯟꯀꯣ, ꯃꯣꯏꯁꯤꯡꯁꯦ ꯑꯌꯥꯝꯕ ꯀꯩꯅꯣ ꯇꯧꯕꯅꯦ꯫ ꯑꯗꯣ ꯃꯥꯒꯤ ꯄ꯭ꯔꯥꯏꯁꯁꯦ ꯑꯦꯛꯁ ꯁꯣꯔꯨꯝꯗ ꯍꯧꯖꯤꯛ ꯂꯩꯔꯤꯁꯦ 1,49,000 ꯂꯩꯀꯣ꯫ ꯑꯗꯨꯒ ꯑꯣꯟ ꯔꯣꯗꯇꯨꯃꯗꯤ ꯑꯩ ꯂꯣꯏꯁꯤꯜꯂꯛꯄ ꯀꯥꯟꯗ ꯃꯌꯥꯝꯗ ꯈꯪꯍꯟꯖꯔꯛꯀꯦ꯫ ꯚꯤꯗꯤꯑꯣꯁꯦ ꯃꯈꯥ ꯇꯥꯅ ꯌꯦꯡꯃꯤꯟꯅꯁꯤ꯫ ꯃꯌꯥꯝ, ꯑꯍꯥꯟꯕꯗ ꯑꯩꯈꯣꯏꯒꯤ ꯁꯥꯏꯠꯀꯤ ꯄ꯭ꯔꯣꯐꯥꯏꯜ ꯂꯣꯝꯗ ꯍꯥꯟꯅ ꯌꯦꯡꯃꯤꯟꯅꯁꯤꯀꯣ꯫ ꯁꯥꯏꯠꯀꯤ ꯄ꯭ꯔꯣꯐꯥꯏꯜꯁꯤꯃ ꯁꯨꯃꯥꯏꯅ ꯂꯩꯒꯅꯤꯀꯣ꯫ ꯑꯗꯨꯝ ꯌꯦꯡꯕꯗ ꯑꯩꯈꯣꯏꯒꯤ ꯒꯥꯔꯤꯁꯦ ꯑꯩꯈꯣꯏꯒꯤ ꯔꯦꯇ꯭ꯔꯣ ꯀ꯭ꯂꯥꯁꯤꯛ ꯗꯤꯖꯥꯏꯟ ꯍꯥꯏꯕ ꯇꯥꯔꯦ, ꯑꯗꯨꯒꯤ ꯗꯤꯖꯥꯏꯟꯅꯦ ꯁꯤꯗꯩꯁꯤꯗ ꯄꯨꯔꯛꯏꯁꯦ꯫ ꯍꯥꯏꯗꯤ ꯑꯩ ꯁꯣꯝꯗ ꯂꯥꯛꯆꯒꯦ꯫ ꯑꯍꯥꯟꯕꯗ ꯑꯩꯈꯣꯏꯒꯤ ꯁꯥꯏꯂꯦꯟꯁꯔ ꯔꯣꯝꯗ ꯂꯥꯛꯆꯒꯦꯀꯣ꯫ ꯁꯥꯏꯂꯦꯟꯁꯔꯁꯦ ꯁꯨꯃꯥꯏꯅ ꯂꯥꯛꯀꯅꯤꯀꯣ꯫ ꯁꯤꯁꯤꯅ ꯑꯩꯈꯣꯏꯒꯤ ꯄꯨꯔꯥ ꯕ꯭ꯔꯁꯇ ꯄꯤꯔꯤꯅꯦ꯫ ꯁꯤꯁꯤꯅ ꯑꯩꯈꯣꯏ ꯕ꯭ꯔꯁꯇ ꯄꯤꯔꯤꯁꯦ, ꯃꯥꯒꯤ ꯒꯥꯔꯗ ꯈꯔ ꯌꯥꯎꯔꯤꯁꯦ ꯑꯩꯈꯣꯏꯒꯤ ꯀꯨꯂꯤꯡ ꯍꯥꯏꯒꯠꯇꯕꯅꯤꯀꯣ꯫ ꯁꯨꯝꯕ ꯑꯗꯨꯃꯥꯏꯅ ꯕ꯭ꯔꯁ ꯂꯥꯛꯄꯁꯦ ꯁꯨꯃꯥꯏꯅ ꯂꯩꯒꯅꯤꯀꯣ꯫ ꯑꯗꯨꯒ ꯁꯣꯝꯒꯤ ꯐ꯭ꯌꯨꯋꯦꯜ ꯇꯦꯡꯛ ꯔꯣꯝ ꯂꯥꯛꯄ ꯃꯇꯝꯗ ꯁꯤꯗꯩꯁꯤꯗ ꯀꯤꯋꯦꯒꯤ ꯃꯣꯏꯒꯤ ꯂꯣꯒꯣ ꯂꯩꯔꯦ꯫ ꯑꯗꯨꯒ ꯎꯕꯤꯔꯤꯕ ꯑꯩꯈꯣꯏꯒꯤ ꯀꯂꯔꯁꯦ ꯑꯩꯈꯣꯏꯒꯤ ꯕ꯭ꯂꯦꯛꯇꯅꯦ ꯑꯩꯈꯣꯏꯒꯤꯁꯦ ꯍꯧꯖꯤꯛ ꯂꯩꯔꯤꯁꯦ꯫ ꯑꯗꯣ ꯀꯂꯔ ꯑꯣꯞꯁꯟ ꯑꯍꯨꯝ ꯂꯩꯒꯅꯤꯀꯣ꯫ ꯕ꯭ꯂꯦꯛ, ꯁꯤꯒꯤ ꯑꯩꯈꯣꯏꯒꯤ ꯕ꯭ꯂꯦꯛꯁꯤꯃꯅꯦ, ꯑꯗꯒꯤ ꯔꯦꯗ ꯑꯃꯅꯦ, ꯑꯗꯒꯤ ꯋꯥꯏꯠ ꯑꯃꯅꯦ꯫ ꯑꯗꯣ ꯁꯤꯗꯩꯁꯤꯗ ꯑꯩꯈꯣꯏꯒꯤ ꯇꯦꯡꯛꯇ ꯁꯤꯗꯩꯁꯤꯗ ꯁ꯭ꯇꯤꯀꯔ ꯑꯃꯁꯨ ꯅꯞꯄꯤꯀꯣ꯫ ꯁꯨꯃꯥꯏꯅ ꯂꯩꯒꯅꯤ꯫ ꯑꯗꯣ ꯁꯤꯠ ꯂꯣꯝꯗ ꯑꯃꯨꯛ ꯂꯥꯛꯆꯒꯦ꯫ ꯁꯤꯠꯇ ꯂꯥꯛꯄ ꯃꯇꯝꯗ ꯑꯩꯈꯣꯏꯒꯤ ꯎꯕꯤꯔꯤꯁꯦ ꯑꯩꯈꯣꯏꯒꯤ ꯁꯤꯡꯒꯜ ꯁꯤꯠꯅꯤꯀꯣ ꯁꯤꯗ ꯂꯩꯔꯤꯁꯦ꯫ ꯑꯗꯨꯒ ꯃꯥꯒꯤ ꯇꯦꯛꯁꯆꯔꯁꯦ ꯁꯤꯗꯩꯁꯤꯗ ꯑꯩꯈꯣꯏꯒꯤ ꯂꯦꯗꯔ ꯁꯤꯠ ꯑꯃ ꯌꯥꯎꯋꯤꯀꯣ꯫ ꯑꯗꯨꯒ ꯃꯥꯒꯤ ꯁꯤꯗ ꯇꯦꯛꯁꯆꯔ ꯈꯔꯁꯨ ꯆꯦꯜꯂꯤ꯫ ꯑꯗꯨꯒ ꯃꯅꯤꯡꯂꯣꯝꯗ ꯂꯥꯛꯄ ꯃꯇꯝꯗ ꯃꯥꯒꯤ ꯁꯤꯠꯁꯦ ꯑꯩꯈꯣꯏꯒꯤ SR 250ꯒꯤ ꯃꯥꯒꯤ ꯂꯣꯒꯣꯗꯨꯃ ꯁꯤꯗꯩ ꯂꯩꯔꯤꯀꯣ꯫ ꯑꯗꯨꯝ ꯄ꯭ꯔꯦꯁ ꯇꯧꯕꯗ ꯀꯨꯁꯟꯁꯦ ꯑꯗꯨꯛꯀꯤ ꯃꯇꯤꯛ ꯑꯗꯨꯝ ꯐꯩ ꯍꯥꯏꯇꯥꯔꯦ ꯁꯤꯗ ꯂꯩꯔꯤꯁꯦ꯫ ꯑꯗꯨ ꯁꯤꯡꯒꯜ ꯁꯤꯠꯅꯤ꯫ ꯑꯗꯨꯒ ꯃꯥꯒꯤ ꯁꯤꯠ ꯍꯩꯠꯁꯤꯅ ꯀꯌꯥ ꯑꯣꯏꯒꯦ ꯍꯥꯏ ꯇꯥꯔꯒꯗꯤ 780 mmꯒꯤ ꯁꯤꯠ ꯍꯩꯠꯅꯤꯀꯣ꯫ ꯑꯗꯨꯒ ꯒ꯭ꯔꯥꯎꯟ ꯀ꯭ꯂꯤꯌꯔꯦꯟꯁ ꯂꯣꯝꯗ ꯑꯃꯨꯛ ꯂꯥꯛꯆꯒꯦ꯫ ꯃꯥꯒꯤ ꯒ꯭ꯔꯥꯎꯟ ꯀ꯭ꯂꯤꯌꯔꯦꯟꯁꯁꯦ 160 mmꯒꯤ ꯒ꯭ꯔꯥꯎꯟ ꯀ꯭ꯂꯤꯌꯔꯦꯟꯁ ꯂꯥꯛꯀꯅꯤꯀꯣ ꯑꯩꯈꯣꯏ ꯃꯈꯥꯗ꯫ ꯑꯗꯨꯒ ꯃꯥꯒꯤ ꯒꯥꯔꯤꯒꯤ ꯗꯥꯏꯃꯦꯟꯁꯟꯁꯤꯃꯗꯤ ꯑꯩꯈꯣꯏꯒꯤ ꯁ꯭ꯀ꯭ꯔꯤꯟꯗ ꯑꯗꯨꯝ ꯌꯦꯡꯕꯤꯕ ꯌꯥꯒꯅꯤ꯫ ꯑꯗꯨꯒ ꯃꯥꯒꯤ ꯋꯤꯜ ꯕꯦꯁꯁꯤꯃꯗꯤ 1285ꯀꯤ ꯋꯤꯜ ꯕꯦꯁ ꯂꯩꯒꯅꯤꯀꯣ꯫ ꯑꯗꯣ ꯑꯩ ꯏꯟꯖꯤꯟ ꯂꯣꯝꯗ ꯑꯃꯨꯛ ꯂꯥꯛꯆꯒꯦ꯫ ꯃꯥꯒꯤ ꯏꯟꯖꯤꯟꯁꯦ ꯑꯩꯈꯣꯏꯒꯤ 250 ccꯒꯤ ꯁꯦꯒꯃꯦꯟꯗꯕꯨꯗꯤ ꯂꯥꯛꯑꯦ, ꯑꯗꯨ ꯑꯣꯏꯇꯥꯔꯒꯁꯨ ꯃꯥꯒꯤ ꯑꯩꯈꯣꯏꯒꯤ ꯄꯤꯔꯤꯕ ꯃꯥꯒꯤ ccꯁꯦ 223ꯒꯤ ccꯗ ꯂꯥꯛꯏ꯫ ꯑꯗꯨꯒ ꯃꯥꯒꯤ ꯃꯦꯛꯁꯤꯃꯝ ꯄꯥꯋꯔ ꯄ꯭ꯔꯣꯗ꯭ꯌꯨꯁ ꯇꯧꯕꯅ 17 PS power produce ꯇꯧꯋꯤꯀꯣ꯫ ꯑꯗꯨꯒ ꯃꯥꯒꯤ ꯇꯣꯔꯛꯁꯤꯅ 16 newton meter of torque produce ꯇꯧꯋꯤ꯫ ꯑꯗꯣ ꯃꯥꯁꯦ ꯁꯤꯡꯒꯜ ꯁꯤꯂꯤꯟꯗꯔꯅꯤ, ꯑꯗꯨꯒ ꯑꯣꯏꯜ ꯀꯨꯜ ꯏꯟꯖꯤꯟꯅꯤꯀꯣ ꯁꯤꯗ ꯂꯩꯔꯤꯁꯦ꯫ ꯁꯤꯗꯩꯁꯤꯗ ꯑꯩꯈꯣꯏꯒꯤ ꯃꯥꯒꯤ ꯑꯣꯏꯜ ꯀꯨꯜꯒꯤ ꯁꯤꯗ ꯔꯦꯗꯤꯌꯦꯇꯔ ꯄꯤꯔꯤꯀꯣ꯫ ꯑꯗꯣ ꯁꯤꯗꯩꯁꯤꯗ ꯃꯥꯒꯤ ꯔꯦꯗꯤꯌꯦꯇꯔꯁꯦ ꯃꯃꯥꯡ ꯑꯃꯁꯨꯡ ꯃꯅꯤꯡꯂꯣꯝꯗ ꯒꯥꯔꯗ ꯂꯣꯏꯅꯃꯛ ꯍꯥꯞꯄꯤꯀꯣ꯫ ꯑꯗꯣ ꯁꯤꯗꯩꯁꯤꯗ ꯃꯥꯒꯤ ꯍꯣꯔꯟ ꯂꯩꯔꯦ꯫ ꯁꯤꯅꯤꯀꯣ ꯁꯥꯏꯠꯇ ꯌꯦꯡ ꯇꯥꯔꯒꯗꯤ꯫ ꯃꯔꯨꯑꯣꯏꯅ ꯃꯥꯒꯤ ꯉꯁꯥꯏꯒꯤ ꯃꯥꯒꯤ ꯑꯦꯛꯖꯣꯁꯁꯦ ꯑꯩꯈꯣꯏꯒꯤ ꯌꯥꯝ ꯐꯖꯅ ꯍꯥꯞꯄꯦ ꯍꯥꯏꯇꯥꯔꯦ꯫ ꯑꯗꯣ ꯁꯤꯗꯩꯁꯤꯗ ꯑꯩꯈꯣꯏꯒꯤ ꯊꯥꯔꯤꯕ ꯈꯣꯠꯂꯤꯕꯁꯤꯡꯁꯦ ꯀꯤꯋꯦ, ꯍꯥꯏꯗꯤ ꯃꯥꯒꯤ ꯃꯁꯥꯗꯒꯤ ꯕ꯭ꯔꯥꯟꯒꯤ ꯃꯃꯤꯡ ꯑꯗꯨꯝ ꯊꯥꯔꯤ꯫ ꯑꯗꯣ ꯁꯤꯗꯩꯁꯤꯗ ꯃꯊꯟꯇꯅ ꯒꯥꯔꯗ ꯍꯥꯞꯄꯤꯁꯤꯀꯣ꯫ ꯁꯨꯃꯥꯏꯅ ꯂꯩꯒꯅꯤ꯫ ꯑꯗꯨꯒ ꯐꯨꯠ ꯄꯦꯛ ꯂꯣꯝꯗ ꯑꯃꯨꯛ ꯂꯥꯛꯆꯒꯦ꯫ ꯐꯨꯠ ꯄꯦꯛ ꯂꯣꯝꯗ ꯂꯥꯛꯄ ꯃꯇꯝꯗ ꯁꯤꯗꯩꯁꯤꯗ ꯑꯩꯈꯣꯏ ꯔꯕꯔꯤ ꯐꯨꯠ ꯄꯦꯛ ꯌꯥꯎꯔꯤꯀꯣ, ꯑꯗꯨꯝ ꯐꯣꯜꯗꯦꯕꯜ ꯑꯣꯏ꯫ ꯑꯗꯨꯒ ꯃꯅꯤꯡꯂꯣꯝꯗ ꯄꯤꯂꯤꯌꯟꯒꯤ ꯂꯥꯛꯄ ꯃꯇꯝꯗ ꯄꯤꯂꯤꯌꯟꯒꯤꯁꯨ ꯁꯨꯃꯥꯏꯅ ꯔꯕꯔꯤ ꯐꯨꯠ ꯄꯦꯛꯇꯤ ꯌꯥꯎꯔꯤꯀꯣ꯫ ꯑꯗꯨꯒ ꯑꯩ ꯃꯃꯥꯡꯂꯣꯝꯗ ꯑꯃꯨꯛ ꯂꯥꯛꯆꯒꯦ꯫ ꯃꯃꯥꯡꯂꯣꯝꯗ ꯂꯥꯛꯄ ꯃꯇꯝꯗ ꯃꯥꯒꯤ ꯄ꯭ꯔꯣꯐꯥꯏꯜꯁꯤꯃ ꯁꯨꯃꯥꯏꯅ ꯂꯩꯒꯅꯤꯀꯣ꯫ ꯍꯦꯛ ꯌꯦꯡꯕ ꯃꯇꯝꯗ ꯉꯁꯥꯏꯒꯤ ꯁꯤꯗꯩꯁꯤꯗ ꯃꯥꯒꯤ ꯑꯩꯈꯣꯏꯒꯤ ꯔꯤꯡ ꯂꯥꯏꯠꯀꯤ ꯍꯦꯗꯂꯥꯏꯠꯇ DRL ꯌꯥꯎꯔꯤꯀꯣ꯫ ꯑꯗꯨꯒ ꯍꯦꯗꯂꯥꯏꯠꯁꯤꯁꯨ ꯑꯩꯈꯣꯏ LEDꯗꯅꯦ ꯂꯥꯛꯏꯁꯦ꯫ ꯑꯗꯨꯒ ꯃꯥꯒꯤ ꯏꯟꯗꯤꯀꯦꯇꯔꯁꯦ ꯑꯩꯈꯣꯏꯒꯤ ꯁꯤꯗꯩꯁꯤꯗ ꯄꯤꯛꯇꯛꯅ ꯍꯥꯏꯇꯥꯔꯦ, ꯁꯤ LED ꯑꯣꯏꯗꯣꯏꯅꯦ꯫ ꯑꯗꯨꯑꯣꯏꯁꯨ ꯑꯩꯈꯣꯏꯒꯤ ꯄꯥꯏꯂꯣꯠ ꯂꯦꯝꯒꯤ ꯇꯥꯏꯞꯇ ꯑꯗꯨꯃꯥꯏꯅ ꯍꯥꯞꯄꯤꯔꯦ, ꯁꯤꯗꯩꯁꯤꯗ ꯍꯥꯞꯄꯤꯁꯤꯀꯣ꯫ ꯑꯗꯨꯒ ꯁꯤꯒꯤ ꯑꯩꯈꯣꯏꯒꯤ ꯍꯦꯗꯂꯥꯏꯠꯀꯤ ꯁꯔꯥꯎꯟꯗꯤꯡꯁꯤꯗ ꯑꯩꯈꯣꯏꯒꯤ ꯒ꯭ꯂꯣꯁ ꯕ꯭ꯂꯦꯛꯅ ꯇ꯭ꯔꯤꯠꯃꯦꯟ ꯁꯤꯗꯩꯁꯤꯗ ꯐꯖꯅ ꯀꯣꯚꯔ ꯄꯤꯔꯤꯀꯣ꯫ ꯑꯗꯨꯒ ꯃꯥꯒꯤ DRLꯒꯤ ꯗꯤꯖꯥꯏꯟꯁꯤꯃꯗꯤ ꯔꯤꯡ ꯂꯥꯏꯠꯇ ꯑꯣꯏꯕꯅꯤꯅ ꯑꯗꯨꯝ ꯑꯗꯨꯛꯀꯤ ꯃꯇꯤꯛ ꯐꯖꯩ꯫ ꯁꯤꯒꯤ ꯃꯈꯥꯗ ꯂꯥꯛꯄ ꯃꯇꯝꯗ ꯑꯩꯈꯣꯏꯒꯤ ꯁꯤꯗꯩꯁꯤꯗ ꯅꯝꯕꯔ ꯄ꯭ꯂꯦꯠ ꯍꯥꯞꯄ ꯑꯃ ꯂꯩꯔꯦ꯫ ꯑꯗꯣ ꯃꯥꯒꯤ ꯐꯦꯟꯗꯔ ꯔꯣꯝꯗ ꯂꯥꯛꯄ ꯃꯇꯝꯗ, ꯃꯗꯒꯥꯔꯗ ꯂꯣꯝꯗ ꯂꯥꯛꯄ ꯃꯇꯝꯗ, ꯁꯤꯁꯦ ꯄꯨꯔꯥ ꯃꯦꯇꯜꯅꯤꯀꯣ꯫ ꯑꯗꯨꯒ ꯁꯤꯗꯩꯁꯤꯗ ꯑꯩꯈꯣꯏꯒꯤ ꯃꯁꯥꯒꯤ ꯀꯤꯋꯦꯒꯤ ꯂꯣꯒꯣ ꯁꯤꯗꯩꯁꯤꯗ ꯂꯩꯔꯦꯀꯣ꯫ ꯑꯗꯨꯒ ꯁꯁꯄꯦꯟꯁꯟ ꯂꯣꯝꯗ ꯑꯃꯨꯛ ꯂꯥꯛꯆꯒꯦ꯫ ꯃꯥꯒꯤ ꯁꯁꯄꯦꯟꯁꯟ ꯂꯣꯝꯗ ꯂꯥꯛꯄ ꯃꯇꯝꯗ ꯃꯥꯒꯤ ꯁꯁꯄꯦꯟꯁꯟꯁꯦ ꯑꯩꯈꯣꯏꯒꯤ 37 mmꯒꯤ ꯇꯦꯂꯦꯁꯀꯣꯄꯤꯛ ꯁꯁꯄꯦꯟꯁꯟꯅꯦ ꯁꯤꯗ ꯂꯥꯛꯏꯁꯦꯀꯣ꯫ ꯑꯗꯨꯒ ꯃꯅꯤꯡꯂꯣꯝꯗꯅ, ꯃꯅꯤꯡꯗꯁꯨ ꯁꯤꯗꯩꯁꯤꯗ ꯎꯔꯤꯁꯦ ꯑꯩꯈꯣꯏꯒꯤ ꯇꯦꯂꯦꯁꯀꯣꯄꯤꯛ ꯁꯁꯄꯦꯟꯁꯟꯅꯤꯀꯣ꯫ ꯃꯅꯨꯡꯗꯁꯤꯗꯁꯨ ꯍꯥꯞꯄꯤꯅꯦ, ꯑꯗꯨ ꯑꯣꯏꯁꯨ ꯁꯤꯗꯩꯁꯤꯗ ꯑꯥꯎꯇꯔꯗ ꯑꯩꯈꯣꯏꯒꯤ ꯁ꯭ꯄ꯭ꯔꯤꯡꯒꯤ ꯁꯣꯛ ꯑꯦꯕꯖꯣꯔꯕꯔ ꯑꯗꯨꯃꯥꯏꯅ ꯑꯦꯁꯤꯁ ꯄꯤꯔꯒ ꯁꯨꯃꯥꯏꯅ ꯍꯥꯞꯄꯤꯀꯣ꯫ ꯕ꯭ꯔꯦꯛ ꯂꯣꯝꯗ ꯑꯃꯨꯛ ꯂꯥꯛꯆꯒꯦ꯫ ꯃꯥꯒꯤ ꯕ꯭ꯔꯦꯛ ꯂꯣꯝꯗ ꯂꯥꯛꯄ ꯃꯇꯝꯗ ꯃꯃꯥꯡꯗ ꯗꯤꯁꯛ ꯕ꯭ꯔꯦꯛ ꯑꯣꯏꯒꯅꯤ, ꯑꯗꯨꯒ ꯃꯅꯤꯡꯗꯁꯨ ꯗꯤꯁꯛ ꯕ꯭ꯔꯦꯛ ꯂꯩꯒꯅꯤꯀꯣ꯫ ꯑꯗꯨꯒ ꯃꯃꯥꯡꯗ ꯑꯩꯈꯣꯏꯒꯤ ꯃꯥꯒꯤ ꯗꯤꯁꯛꯀꯤ ꯁꯥꯏꯖꯁꯤꯅ ꯉꯁꯥꯏꯒꯤ 300 mmꯒꯤ ꯗꯤꯁꯛ ꯕ꯭ꯔꯦꯛ ꯂꯥꯛꯀꯅꯤ, ꯑꯗꯨꯒ ꯃꯅꯤꯡꯂꯣꯝꯗꯅ 210 mmꯒꯤ ꯗꯤꯁꯛ ꯕ꯭ꯔꯦꯛ ꯂꯥꯛꯀꯅꯤꯀꯣ꯫ ꯑꯗꯨꯒ ꯑꯅꯤꯃꯛ ꯑꯩꯈꯣꯏꯒꯤ ꯗ꯭ꯌꯨꯋꯦꯜ ꯆꯦꯅꯦꯜ ABS ꯂꯥꯛꯀꯅꯤ ꯃꯥꯒꯤ ꯕ꯭ꯔꯦꯀꯤꯡ ꯁꯤꯁꯇꯦꯝꯗ ꯂꯥꯛꯄ ꯃꯇꯝꯗ ꯍꯥꯏꯇꯥꯔꯦ꯫ ꯑꯗꯨꯒ ꯇꯌꯥꯔ ꯂꯣꯝꯗ ꯑꯃꯨꯛ ꯂꯥꯛꯆꯒꯦ꯫ ꯃꯥꯒꯤ ꯇꯌꯥꯔꯁꯦ ꯑꯩꯈꯣꯏꯒꯤ ꯃꯃꯥꯡꯗ 17 ꯏꯟꯆꯀꯤ ꯇꯌꯥꯔ ꯂꯥꯛꯀꯅꯤ, ꯑꯗꯨꯒ ꯃꯅꯤꯡꯗꯁꯨ 17 ꯏꯟꯆꯀꯤ ꯇꯌꯥꯔ ꯂꯥꯛꯀꯅꯤꯀꯣ꯫ ꯑꯗꯨꯒ ꯃꯥꯒꯤ ꯇꯌꯥꯔ ꯄ꯭ꯔꯣꯐꯥꯏꯜꯁꯤꯅ ꯁꯤꯗꯩꯁꯤꯗ ꯎꯕꯤꯔꯤꯁꯦ 110 ꯕꯥꯏ 70, 17 ꯏꯟꯆꯀꯤ ꯇꯌꯥꯔ ꯂꯥꯛꯀꯅꯤ꯫ ꯑꯗꯨꯒ ꯃꯥꯒꯤ ꯃꯅꯤꯡ ꯑꯃꯁꯨꯡ ꯃꯃꯥꯡꯗ ꯁ꯭ꯄꯣꯛꯇ ꯂꯥꯛꯀꯅꯤꯀꯣ, ꯑꯦꯂꯣꯏꯗ ꯂꯥꯛꯑꯣꯏ꯫ ꯑꯗꯨꯒ ꯃꯣꯏꯒꯤ ꯇꯌꯥꯔ ꯀꯝꯄꯅꯤꯁꯦ ꯌꯨꯋꯥꯟꯖꯤꯡ ꯍꯥꯏꯔꯤꯁꯤ ꯑꯩꯈꯣꯏ ꯆꯥꯏꯅꯥꯒꯤ ꯀꯩꯅꯣ ꯄ꯭ꯔꯗꯛ ꯀꯨꯝꯕ ꯑꯣꯏꯗꯣꯏꯅꯦ ꯁꯤꯁꯦ꯫ ꯑꯗꯣ ꯀꯤꯋꯦꯁꯦ ꯁꯦꯡꯅ ꯍꯥꯏꯔꯒꯗꯤ ꯃꯥꯒꯤ ꯍꯧꯔꯛꯐꯝꯁꯦ, ꯍꯥꯏꯗꯤ ꯃꯣꯏꯁꯦ ꯍꯪꯒꯔꯤꯌꯟ, ꯑꯁꯣꯝꯒꯤ ꯌꯨꯔꯣꯞꯀꯤ ꯍꯥꯏꯇꯥꯔꯦ, ꯍꯪꯒꯔꯤꯌꯟ ꯀꯝꯄꯅꯤꯅꯤꯀꯣ ꯃꯣꯏꯒꯤ ꯑꯣꯔꯤꯖꯤꯟꯁꯦ ꯍꯥꯏꯇꯥꯔꯦ꯫ ꯑꯗꯨ ꯀꯣꯟꯅ ꯑꯩꯈꯣꯏꯒꯤ ꯒ꯭ꯔꯨꯞ ꯍꯥꯏꯇꯥꯔꯦ, ꯃꯣꯏꯁꯦ ꯑꯃꯨꯛ ꯆꯥꯏꯅꯥꯔꯣꯝꯗ ꯑꯃꯨꯛ ꯄꯨꯟꯁꯤꯟꯈꯤꯕꯅꯤ꯫ ꯑꯗꯨꯃꯥꯏꯅ ꯇꯧꯕꯅꯤ꯫ ꯑꯗꯨꯒ ꯃꯅꯤꯡꯗꯅ ꯃꯥꯒꯤ ꯇꯌꯥꯔ ꯄ꯭ꯔꯣꯐꯥꯏꯜꯁꯦ ꯑꯩ ꯎꯠꯆꯔꯒꯦ꯫ ꯃꯅꯤꯡꯗꯅ ꯃꯥꯒꯤ ꯇꯌꯥꯔ ꯄ꯭ꯔꯣꯐꯥꯏꯜꯁꯦ 130 ꯕꯥꯏ 70, 17 ꯏꯟꯆꯀꯤ ꯇꯌꯥꯔꯅꯤ꯫ ꯉꯁꯥꯏꯒꯤ ꯃꯅꯤꯡ ꯑꯃꯁꯨꯡ ꯃꯃꯥꯡꯗ ꯂꯣꯏꯅꯃꯛ 17 ꯏꯟꯆꯀꯤ ꯇꯌꯥꯔ ꯂꯥꯛꯏ꯫ ꯇꯧꯕꯇꯕꯨ ꯃꯥꯒꯤ ꯇꯌꯥꯔ ꯄ꯭ꯔꯣꯐꯥꯏꯜꯗ ꯈꯦꯠꯅꯔꯛꯄꯅꯤꯀꯣ꯫ ꯑꯗꯨꯒ ꯃꯥꯒꯤ ꯒꯤꯌꯔ ꯕꯣꯛꯁ ꯂꯣꯝꯗ ꯑꯃꯨꯛ ꯂꯥꯛꯆꯒꯦ꯫ ꯃꯥꯒꯤ ꯒꯤꯌꯔ ꯕꯣꯛꯁꯁꯦ ꯑꯩꯈꯣꯏꯒꯤ ꯏꯟꯖꯤꯟꯗ ꯑꯩꯈꯣꯏꯒꯤ 5 ꯁ꯭ꯄꯤꯗꯀꯤ ꯒꯤꯌꯔ ꯕꯣꯛꯁ ꯂꯥꯛꯀꯅꯤ, 1 ꯗꯥꯎꯟꯅꯤ, ꯑꯗꯨꯒ 4 ꯑꯞ ꯂꯥꯛꯀꯅꯤꯀꯣ꯫ ꯑꯗꯣ ꯁꯣꯝ ꯁꯥꯏꯗꯇ ꯑꯩꯈꯣꯏꯒꯤ ꯁꯥꯏꯗ ꯁ꯭ꯇꯦꯟ ꯄꯤꯅꯤ, ꯑꯗꯒꯤ ꯄꯨꯂꯞ ꯗꯕꯜ ꯁ꯭ꯇꯦꯟꯁꯨ ꯁꯤꯗꯩꯗ ꯍꯥꯞꯄꯤꯀꯣ꯫ ꯁꯣꯝ ꯁꯥꯏꯗꯀꯤꯁꯨ ꯑꯩꯈꯣꯏꯒꯤ ꯐꯣꯜꯗꯦꯕꯜꯒꯤ ꯐꯨꯠ ꯄꯦꯛ ꯄꯤꯔꯤ, ꯑꯗꯨꯒ ꯄꯤꯂꯤꯌꯟꯒꯤꯁꯨ ꯑꯩꯈꯣꯏꯒꯤ ꯐꯣꯜꯗꯦꯕꯜ ꯁꯨꯃꯥꯏꯅ ꯄꯤꯔꯤꯀꯣ꯫ ꯑꯗꯨꯒ ꯃꯊꯛꯇ ꯑꯩꯈꯣꯏꯒꯤ ꯔꯕꯔꯤ ꯍꯥꯞꯄꯦꯀꯣ꯫ ꯑꯗꯨꯒ ꯑꯩ ꯏꯟꯁꯇ꯭ꯔꯨꯃꯦꯟ ꯀ꯭ꯂꯁꯇꯔ ꯔꯣꯝꯗ ꯑꯃꯨꯛ ꯂꯥꯛꯆꯒꯦ꯫ ꯃꯥꯒꯤ ꯏꯟꯁꯇ꯭ꯔꯨꯃꯦꯟ ꯀ꯭ꯂꯁꯇꯔꯁꯦ ꯑꯩ ꯑꯣꯟ ꯇꯧꯖꯔꯛꯀꯦ꯫ ꯃꯥꯒꯤ ꯏꯟꯁꯇ꯭ꯔꯨꯃꯦꯟ ꯀ꯭ꯂꯁꯇꯔꯁꯦ ꯁꯨꯃꯥꯏꯅ ꯂꯥꯛꯀꯅꯤꯀꯣ꯫ TFT ꯗꯤꯁꯄ꯭ꯂꯦꯅꯤ, ꯐꯨꯜꯂꯤ ꯑꯗꯨꯝ ꯗꯤꯖꯤꯇꯦꯜꯅꯤ ꯍꯥꯏꯕ ꯌꯥꯏ꯫ ꯁꯤꯗꯩꯁꯤꯗ ꯑꯩꯈꯣꯏꯒꯤ RPMꯒꯤ ꯃꯤꯇꯔ ꯁꯤꯗꯩꯁꯤꯗ ꯊꯣꯛꯑ ꯂꯩꯔꯦ, ꯑꯗꯨꯒ ꯁꯤꯗ ꯁ꯭ꯄꯤꯗꯣꯃꯤꯇꯔꯅꯤ, ꯑꯗꯨꯒ ꯁꯤꯗꯩꯗ ꯑꯣꯗꯣꯃꯤꯇꯔ ꯀꯣ, ꯑꯗꯨꯒ ꯑꯩꯈꯣꯏꯒꯤ ABSꯀꯤ ꯁꯤꯗꯩꯁꯤꯗ ꯂꯣꯒꯣ ꯂꯩꯔꯦ, ꯑꯗꯒꯤ ꯑꯩꯈꯣꯏꯒꯤ ꯅ꯭ꯌꯨꯇ꯭ꯔꯦꯜꯒꯤ ꯁꯤ ꯂꯩꯔꯦ, ꯑꯗꯒꯤ ꯁꯤꯗꯩꯁꯤꯗ ꯐꯨꯋꯦꯜ ꯒꯦꯖ ꯂꯩꯔꯦꯀꯣ꯫ ꯑꯗꯨꯒ ꯃꯥꯒꯤ ꯑꯩꯈꯣꯏꯒꯤ ꯍꯦꯟꯗꯜꯒꯨꯝꯕꯗ ꯃꯥꯒꯤ ꯑꯩꯈꯣꯏꯒꯤ ꯁꯤꯒꯤ ꯁ꯭ꯋꯤꯆꯁꯦ, ꯏꯟꯁꯇ꯭ꯔꯨꯃꯦꯟ ꯀ꯭ꯂꯁꯇꯔꯁꯦ ꯑꯦꯗꯖꯁ ꯇꯧꯅꯕ ꯂꯩꯇꯦ꯫ ꯃꯥꯒꯤꯁꯦ ꯀꯥꯏꯗ ꯌꯥꯎꯒꯦ ꯍꯥꯏ ꯀꯥꯟꯗ, ꯁꯤ ꯃꯅꯤꯡꯗ ꯁꯤꯗꯩꯁꯤꯗ ꯕꯇꯟ ꯑꯃ ꯄꯤꯔꯤꯁꯦ, ꯁꯤꯗꯩꯁꯤꯗ ꯑꯩꯈꯣꯏꯒꯤ ꯅꯝꯃꯀꯥꯟꯗ ꯃꯥꯒꯤ ꯏꯟꯁꯇ꯭ꯔꯨꯃꯦꯟ ꯀ꯭ꯂꯁꯇꯔꯁꯦ ꯀꯟꯇ꯭ꯔꯣꯜ ꯇꯧꯕ ꯌꯥꯏꯀꯣ꯫ ꯁꯤꯗꯩꯁꯤꯗ ꯅꯝꯃꯒ ꯑꯩꯈꯣꯏꯒꯤ ꯇ꯭ꯔꯤꯞ ꯑꯗꯒꯤ ꯑꯣꯗꯣ ꯁꯨꯃꯥꯏꯅ ꯇꯧꯗꯅ ꯁꯤꯗꯩꯁꯤꯗ ꯑꯦꯗꯖꯁ ꯇꯧꯕ ꯌꯥꯏ꯫ ꯑꯁꯣꯝ ꯁꯥꯏꯠꯇ ꯌꯥꯎꯗꯦ꯫ ꯑꯗꯨꯒ ꯑꯩꯈꯣꯏꯒꯤ ꯍꯦꯟꯗꯜ ꯕꯥꯔ ꯔꯣꯝꯗ ꯂꯥꯛꯄ ꯃꯇꯝꯗ ꯃꯥꯒꯤ ꯍꯦꯟꯗꯜ ꯕꯥꯔꯁꯦ ꯑꯩꯈꯣꯏ ꯁꯤꯡꯒꯜ ꯍꯦꯟꯗꯜ ꯕꯥꯔꯅꯤ꯫ ꯃꯥꯒꯤ ꯗꯤꯖꯥꯏꯟꯁꯤꯃ ꯁꯨꯃꯥꯏꯅ ꯂꯩꯒꯅꯤ꯫ ꯑꯗꯨꯒ ꯃꯥꯒꯤ ꯑꯩꯈꯣꯏꯒꯤ ꯒ꯭ꯔꯤꯞ ꯍꯦꯟꯗꯜ ꯁꯣꯝꯗ ꯕꯥꯔ ꯑꯦꯟꯗ ꯍꯥꯏꯇꯥꯔꯦ, ꯃꯥꯒꯤ ꯁꯨꯃꯥꯏꯅ ꯐꯤꯅꯤꯁꯤꯡꯁꯦ ꯁꯨꯃꯥꯏꯅ ꯌꯥꯎꯒꯅꯤꯀꯣ꯫ ꯑꯗꯨꯒ ꯁ꯭ꯋꯤꯆ ꯂꯣꯝꯗ ꯂꯥꯛꯄ ꯃꯇꯝꯗ ꯁꯤꯗꯩꯁꯤꯗ ꯑꯩꯈꯣꯏꯒꯤ ꯁꯨꯃꯥꯏꯅ ꯁ꯭ꯋꯤꯆ ꯄꯤꯔꯤꯀꯣ, ꯍꯦꯗꯂꯥꯏꯠꯀꯤ꯫ ꯑꯗꯨꯒ ꯃꯥꯒꯤ ꯄꯥꯁ ꯂꯥꯏꯠꯀꯤꯗꯃꯛꯇ ꯁꯤꯗꯩꯁꯤꯗ ꯗꯦꯗꯤꯀꯦꯇꯦꯠ ꯇꯣꯉꯥꯟꯅ ꯁ꯭ꯋꯤꯆ ꯑꯃ ꯄꯤꯔꯦ꯫ ꯑꯗꯨ ꯁꯤꯗꯩꯁꯤꯗ ꯑꯩꯈꯣꯏꯒꯤ ꯏꯟꯗꯤꯀꯦꯇꯔꯒꯤ, ꯍꯣꯔꯟꯒꯤ ꯃꯥꯒꯤ ꯁꯥꯎꯟꯁꯦ ꯁꯨꯃꯥꯏꯅ ꯂꯩꯒꯅꯤ꯫ ꯑꯗꯨꯒ ꯁꯤꯗꯩꯁꯤꯗ ꯑꯩꯈꯣꯏꯒꯤ ꯍꯥꯖꯥꯔꯠ ꯕꯇꯟꯒꯤ ꯁꯤꯗꯩꯁꯤꯗ ꯄꯤꯔꯤꯀꯣ꯫ ꯃꯇꯝꯗꯨꯗ ꯁꯤ ꯂꯣꯟꯆ ꯇꯧꯕ ꯃꯇꯝꯗ ꯍꯥꯖꯥꯔꯠ ꯕꯇꯟ ꯄꯤꯕ ꯀꯥꯏꯁꯦ ꯑꯗꯨꯝ ꯃꯥꯁꯨ ꯑꯍꯥꯟꯕ ꯑꯗꯨꯝ ꯑꯣꯏꯗꯣꯏꯅꯤ꯫ ꯑꯗꯨꯒ ꯃꯥꯒꯤ ꯁꯣꯒꯤ ꯗꯤꯖꯥꯏꯟꯁꯤꯃ ꯁꯨꯃꯥꯏꯅ ꯂꯩꯒꯅꯤꯀꯣ꯫ ꯁꯣꯒꯤ ꯗꯤꯖꯥꯏꯟꯁꯤꯗꯤ ꯌꯥꯝꯅ ꯁꯤꯝꯄꯜ ꯑꯣꯏ ꯍꯥꯏꯇꯥꯔꯦ꯫ ꯃꯥꯒꯤ ꯗꯤꯖꯥꯏꯟꯁꯦ ꯑꯩꯈꯣꯏꯒꯤ ꯑꯇꯣꯞꯄ ꯕ꯭ꯔꯥꯟꯒ ꯌꯦꯡꯅꯔꯨꯕ ꯃꯇꯝꯗꯗꯤ꯫ ꯑꯗꯨꯕꯨ ꯁꯨꯃꯥꯏꯅ ꯂꯩꯒꯅꯤ꯫ ꯁꯣꯝꯗ ꯑꯃꯨꯛ ꯌꯦꯠꯂꯣꯝꯗ ꯂꯥꯛꯄ ꯃꯇꯝꯗ ꯁꯤꯗꯩꯁꯤꯗ ꯏꯟꯖꯤꯟ ꯀꯤꯜ ꯁ꯭ꯋꯤꯆ ꯂꯩꯔꯦ, ꯑꯗꯒꯤ ꯑꯩꯈꯣꯏꯒꯤ ꯁ꯭ꯇꯥꯔꯇꯔꯒꯤ ꯁ꯭ꯋꯤꯆ ꯁꯤꯗ ꯂꯩꯔꯦꯀꯣ꯫ ꯑꯗꯨꯒ ꯃꯤꯔꯔ ꯔꯣꯝꯗ ꯂꯥꯛꯄ ꯃꯇꯝꯗ ꯃꯤꯔꯔꯁꯤꯃ ꯁꯨꯃꯥꯏꯅ ꯂꯩꯒꯅꯤ, ꯑꯗꯨꯝ ꯕ꯭ꯂꯦꯛ ꯀꯂꯔꯗꯅꯤ ꯁꯤꯗꯩꯁꯤꯗ ꯄꯤꯔꯤꯁꯦ꯫ ꯑꯗꯒꯤ ꯁꯣꯝ ꯁꯥꯏꯠꯁꯨ ꯆꯞ ꯃꯥꯟꯅꯩ꯫ ꯑꯗꯨꯒ ꯕ꯭ꯔꯦꯛ ꯔꯣꯝꯗ ꯂꯥꯛꯆꯒꯦꯀꯣ꯫ ꯃꯥꯒꯤ ꯕ꯭ꯔꯦꯛ ꯂꯤꯚꯔꯁꯤꯃ ꯁꯨꯃꯥꯏꯅ ꯂꯩꯒꯅꯤ, ꯕꯣꯠ ꯂꯦꯐ ꯑꯃꯁꯨꯡ ꯔꯥꯏꯠ ꯔꯣꯝꯗ꯫ ꯑꯗꯨꯒ ꯁꯤꯗꯩꯁꯤꯗ ꯑꯩꯈꯣꯏꯒꯤ ꯁꯤꯗꯩꯁꯤꯗ ꯕ꯭ꯔꯦꯛ ꯐ꯭ꯂꯨꯏꯗ ꯄꯤꯔꯤꯁꯦ ꯌꯥꯝ ꯐꯖꯅ ꯁꯦꯡꯅ ꯎꯏ ꯍꯥꯏꯇꯥꯔꯦ, ꯇ꯭ꯔꯥꯟꯁꯄꯦꯔꯦꯟꯗ ꯄꯤꯕꯤꯔꯦꯀꯣ꯫ ꯁꯤꯗꯩꯁꯤꯗ ꯄꯤꯔꯤꯁꯦ ꯌꯥꯝ ꯃꯁꯥ ꯅꯥꯜꯂꯦ ꯍꯥꯏꯇꯥꯔꯦ, ꯌꯦꯡꯕꯗ ꯍꯥꯏꯇꯥꯔꯦ꯫ ꯁꯨꯃꯥꯏꯅ ꯄꯤꯕꯤ꯫ ꯑꯗꯨꯒ ꯃꯥꯒꯤ ꯏꯟꯁꯇ꯭ꯔꯨꯃꯦꯟ ꯀꯟꯁꯣꯜꯁꯦ ꯍꯥꯞꯄꯒꯤ ꯗꯤꯖꯥꯏꯟ ꯍꯥꯏꯇꯥꯔꯦ, ꯑꯗꯒꯤ ꯍꯦꯗꯂꯥꯏꯠꯀꯤ ꯄꯨꯔꯛꯏꯕ ꯃꯑꯣꯡꯁꯦ ꯁꯤꯗꯩꯁꯤꯗ ꯑꯩꯈꯣꯏꯒꯤ ꯇꯣꯉꯥꯟꯅ ꯑꯦꯛꯁꯇꯦꯟꯗꯦꯠ ꯑꯃ ꯄꯤꯌꯦꯀꯣ꯫ ꯁꯤꯒꯤ ꯑꯩꯈꯣꯏꯒꯤ ꯁꯤꯜꯚꯔ ꯐꯤꯅꯤꯁ ꯑꯃ ꯄꯤꯔꯤꯁꯦ, ꯃꯥꯒꯤ ꯁꯤꯗꯩꯁꯤꯗ ꯑꯩꯈꯣꯏꯒꯤ ꯍꯦꯡ ꯁꯞꯄꯣꯔꯠ ꯍꯥꯏꯇꯥꯔꯦ, ꯑꯁꯨꯃꯥꯏꯅ ꯄꯤ꯫ ꯌꯥꯝ ꯐꯖꯅꯗꯤ ꯍꯥꯞꯄꯤꯔꯦꯀꯣ꯫ ꯁꯤ ꯃꯈꯥꯗ ꯔꯤꯐ꯭ꯂꯦꯛꯇꯔ ꯑꯃꯁꯨ ꯍꯥꯞꯄꯤꯀꯣ, ꯕꯣꯠ ꯂꯦꯐ ꯔꯥꯏꯠꯇ꯫ ꯃꯌꯥꯝ, ꯑꯗꯨꯒ ꯑꯩ ꯃꯥꯒꯤ ꯑꯩꯈꯣꯏꯒꯤ ꯁꯤꯗꯩꯁꯤ ꯁꯣꯒꯤ ꯃꯇꯥꯡꯗ ꯂꯥꯛꯄ ꯃꯇꯝꯗ ꯑꯩ ꯈꯤꯇꯪ ꯍꯥꯏꯖꯔꯒꯦꯀꯣ꯫ ꯃꯥꯒꯤ ꯁꯣꯁꯦ ꯑꯩꯈꯣꯏꯒꯤ ꯃꯌꯥꯏꯗ ꯂꯩꯔꯀꯥꯟꯗ ꯑꯗꯨꯝ ꯑꯣꯟ ꯇꯧꯕ ꯌꯥꯅꯦꯕ꯫ ꯑꯗꯨꯒ ꯑꯩꯈꯣꯏꯒꯤ ꯕꯥꯏꯛ ꯑꯇꯩꯗꯗꯤ ꯍꯥꯏꯇꯥꯔꯦ, ꯑꯩꯈꯣꯏꯒꯤ ꯂꯦꯐ ꯔꯣꯝꯗ ꯈꯛꯇ ꯑꯣꯐ ꯇꯧꯕ ꯌꯥꯏꯗꯅ, ꯃꯥꯒꯤꯁꯤꯅ ꯑꯗꯨꯝ ꯃꯌꯥꯏꯗ ꯂꯩꯔꯦ, ꯑꯗꯨꯒ ꯔꯥꯏꯠ ꯔꯣꯝꯗꯁꯨ ꯑꯃꯨꯛ ꯑꯣꯐ ꯇꯧꯕ ꯌꯥꯏꯑꯕ꯫ ꯍꯥꯏꯗꯤ ꯂꯦꯐ ꯔꯥꯏꯠ ꯕꯣꯠ ꯑꯩꯈꯣꯏꯒꯤ ꯅꯣꯟ ꯑꯩꯈꯣꯏꯒꯤ ꯃꯨꯊꯠꯅꯤꯡꯕ ꯃꯇꯝꯗ ꯂꯦꯐꯇ ꯑꯣꯏꯔꯁꯨ ꯔꯥꯏꯠꯇ ꯑꯣꯏꯔꯁꯨ ꯑꯗꯨꯝ ꯑꯩꯈꯣꯏꯒꯤ ꯑꯩꯈꯣꯏꯒꯤ ꯂꯣꯟꯕ ꯌꯥꯏ ꯍꯥꯏꯇꯥꯔꯦ꯫ ꯑꯗꯨꯒ ꯃꯥꯒꯤ ꯂꯣꯛ ꯂꯣꯝꯗ ꯂꯥꯛꯄ ꯃꯇꯝꯗꯗꯤ ꯃꯥꯒꯤ ꯂꯣꯛꯁꯦ ꯑꯩꯈꯣꯏꯒꯤ ꯁꯤ ꯁꯥꯏꯠꯇ ꯌꯥꯎꯕꯅꯦꯕꯀꯣ꯫ ꯁꯤꯗꯩꯁꯤꯗ ꯑꯩꯈꯣꯏꯒꯤ ꯃꯥꯒꯤ ꯃꯉꯛꯁꯦ ꯁꯤꯗ ꯂꯣꯟꯒꯅꯤ ꯍꯥꯏꯇꯥꯔꯦ꯫ ꯁꯝꯅ ꯍꯥꯏꯔꯀꯥꯟꯗ ꯑꯩꯈꯣꯏꯒꯤ ꯖꯋꯥꯗꯒ ꯌꯥꯎꯕ ꯑꯗꯨꯃꯥꯏꯅ ꯇꯧꯗꯅ, ꯁꯨꯃꯥꯏꯅ ꯇꯧꯗꯅ ꯂꯣꯛꯁꯦ ꯁꯨꯃꯥꯏꯅ ꯌꯥꯎꯔꯛꯀꯅꯤꯀꯣ꯫ ꯑꯗꯨꯒ ꯃꯥꯒꯤ ꯁꯤꯗꯩꯁꯤꯗ ꯑꯩꯈꯣꯏꯒꯤ ꯀꯅꯦꯛꯇꯤꯕꯤꯇꯤꯗ ꯂꯥꯛꯄ ꯃꯇꯝꯗ ꯍꯥꯏꯇꯥꯔꯒꯗꯤ ꯑꯩꯈꯣꯏ ꯕ꯭ꯂꯨꯇꯨꯠ ꯀꯅꯦꯛꯇꯤꯕꯤꯇꯤ ꯀꯩꯀꯥꯗꯤ ꯁꯤꯗꯩꯁꯤꯗ ꯑꯝꯇ ꯌꯥꯎꯗꯦ꯫ ꯇꯧꯕꯇꯕꯨ ꯁꯤꯗꯩꯁꯤꯗ ꯑꯩꯈꯣꯏꯒꯤ ꯆꯥꯔꯖꯤꯡꯒꯤ ꯄꯣꯔꯠ ꯑꯃ ꯄꯤꯔꯤꯀꯣ꯫ ꯁꯤꯗꯩꯁꯤꯗ USBꯒꯤ ꯆꯥꯔꯖꯤꯡ ꯄꯣꯔꯠ ꯑꯃ ꯄꯤꯔꯤ꯫ ꯁꯤꯁꯦ ꯑꯩꯈꯣꯏꯒꯤ ꯏꯂꯨꯃꯤꯅꯦꯇꯦꯠꯅꯤꯀꯣ, ꯕ꯭ꯂꯨ ꯂꯥꯏꯠꯅ ꯏꯂꯨꯃꯤꯅꯦꯠ ꯑꯣꯏꯔꯤꯁꯦ꯫ ꯁꯤꯗꯩꯁꯤꯗ ꯑꯗꯨꯝ ꯍꯥꯏꯗꯤ ꯄ꯭ꯔꯦꯛꯇꯤꯀꯦꯂꯤꯇꯤ ꯂꯣꯝꯗ ꯂꯥꯛꯄ ꯃꯇꯝꯗ ꯍꯥꯏꯇꯥꯔꯒꯗꯤ ꯑꯗꯨꯝ ꯆꯥꯔꯖꯤꯡ ꯇꯧꯕꯒꯤꯁꯨ ꯁꯤꯗꯩꯁꯤꯗ ꯑꯗꯨꯝ ꯌꯥꯎꯔꯤꯕꯀꯣ꯫ ꯑꯗꯨꯒ ꯃꯥꯒꯤ ꯐꯨꯋꯦꯜ ꯇꯦꯡ ꯂꯣꯝꯗ ꯂꯥꯛꯆꯒꯦ꯫ ꯑꯗꯨꯒ ꯃꯥꯒꯤ ꯑꯩꯈꯣꯏꯒꯤ ꯐꯨꯋꯦꯜ ꯂꯤꯠꯀꯤ ꯀꯣꯕꯔꯁꯤꯃ ꯁꯨꯃꯥꯏꯅ ꯂꯩꯒꯅꯤꯀꯣ, ꯃꯥꯒꯤ ꯗꯤꯖꯥꯏꯟꯁꯦ꯫ ꯑꯗꯨꯒ ꯃꯥꯒꯤ ꯐꯨꯋꯦꯜ ꯇꯦꯡ ꯀꯦꯄꯥꯁꯤꯇꯤꯁꯤꯅ 14.5 ꯂꯤꯇꯔꯁꯀꯤ ꯐꯨꯋꯦꯜ ꯇꯦꯡ ꯀꯦꯄꯥꯁꯤꯇꯤ ꯂꯥꯛꯀꯅꯤꯀꯣ꯫ ꯑꯗꯒꯤ ꯑꯩ ꯃꯅꯤꯡꯂꯣꯝꯗ ꯂꯥꯛꯆꯒꯦ꯫ ꯃꯅꯤꯡꯒꯤ ꯄ꯭ꯔꯣꯐꯥꯏꯜꯁꯤꯃ ꯁꯨꯃꯥꯏꯅ ꯎꯒꯅꯤꯀꯣ꯫ ꯃꯅꯤꯡꯂꯣꯝꯗꯒꯤ ꯍꯦꯛ ꯌꯦꯡꯕ ꯃꯇꯝꯗ ꯁꯤꯗꯩꯁꯤꯗ ꯑꯩꯈꯣꯏ ꯅꯣꯇꯤꯁ ꯇꯧꯔꯤꯁꯦ ꯑꯩꯈꯣꯏꯒꯤ LEDꯒꯤ ꯇꯦꯜ ꯂꯦꯝ ꯄꯤꯔꯤꯀꯣ꯫ ꯑꯗꯨꯒ ꯉꯁꯥꯏꯒꯤ ꯃꯅꯤꯡꯂꯣꯝꯗ ꯁꯤꯗꯩꯁꯤꯗ ꯒ꯭ꯔꯦꯞ ꯔꯦꯜ ꯄꯤꯔꯤꯁꯦ ꯄꯨꯔꯥ ꯔꯥꯎꯟꯗꯦꯠ, ꯄꯨꯔꯥ ꯁꯤꯝꯄꯜ ꯗꯤꯖꯥꯏꯟꯗꯅꯤ ꯁꯤꯗꯩꯁꯤꯗ ꯄꯤꯔꯤꯁꯦ꯫ ꯊꯣꯏꯗꯣꯛꯄ ꯑꯩꯈꯣꯏꯒꯤ ꯌꯥꯝꯅ ꯍꯦꯟꯗꯣꯛ ꯈꯣꯠꯇꯣꯛꯄ ꯌꯥꯎꯗꯦ, ꯔꯥꯎꯟꯗꯦꯠ ꯁꯦꯞꯇ ꯁꯤꯗ ꯄꯤꯔꯦꯀꯣ꯫ ꯑꯗꯨꯒ ꯃꯅꯤꯡꯂꯣꯝꯗꯁꯨ ꯃꯥꯒꯤ ꯑꯩꯈꯣꯏꯒꯤ ꯏꯟꯗꯤꯀꯦꯇꯔꯁꯦ ꯁꯤꯗꯩꯁꯤꯗ ꯑꯩꯈꯣꯏꯒꯤ LEDꯗꯅꯦ ꯄꯤꯔꯤꯁꯦ꯫ ꯑꯗꯨꯒ LEDꯒꯤ ꯇꯦꯜ ꯂꯦꯝ ꯂꯩꯔꯦ, ꯁꯤꯗꯩ ꯃꯈꯥꯗ ꯔꯤꯐ꯭ꯂꯦꯛꯇꯔ ꯂꯩꯔꯦ, ꯁꯤꯗ ꯅꯝꯕꯔ ꯄ꯭ꯂꯦꯠ ꯍꯥꯞꯅꯕ ꯂꯩꯔꯦꯀꯣ꯫ ꯑꯗꯨꯒ ꯃꯈꯥꯗ ꯑꯩꯈꯣꯏꯒꯤ ꯅꯝꯕꯔ ꯄ꯭ꯂꯦꯠꯀꯤ ꯂꯦꯝꯁꯤꯃ ꯁꯤꯗꯩꯁꯤꯗ ꯑꯩꯈꯣꯏꯒꯤ LEDꯗ ꯄꯤꯔꯤ ꯃꯈꯥꯗꯀꯣ꯫ ꯑꯗꯣ ꯃꯥꯒꯤ ꯃꯈꯥꯗ ꯂꯩꯕ ꯗꯤꯖꯥꯏꯟꯁꯤꯃꯗꯤ ꯁꯨꯃꯥꯏꯅ ꯂꯩꯒꯅꯤ꯫ ꯑꯗꯨꯒ ꯃꯥꯒꯤ ꯇꯌꯥꯔꯁꯦ ꯑꯩ ꯑꯃꯨꯛꯁꯨ ꯍꯥꯏꯖꯔꯛꯀꯦ꯫ ꯃꯥꯒꯤ ꯇꯌꯥꯔꯁꯦ ꯑꯩꯈꯣꯏꯒꯤ ꯗꯨꯋꯦꯜ ꯄꯔꯄꯁ ꯇꯌꯥꯔꯅꯤꯀꯣ꯫ ꯃꯥꯁꯦ ꯑꯩꯈꯣꯏꯒꯤ ꯀꯔꯤ ꯍꯥꯏꯇꯥꯔꯦ, ꯔꯦꯇ꯭ꯔꯣ ꯕꯥꯏꯛ, ꯑꯗꯨꯁꯨ ꯃꯥꯁꯦ ꯁ꯭ꯀ꯭ꯔꯦꯝꯒꯤ ꯗꯤꯖꯥꯏꯟꯗꯁꯨ ꯑꯗꯨꯝ ꯑꯃꯔꯣꯝꯗꯁꯨ ꯆꯤꯡꯉꯤ꯫ ꯀꯩꯅꯣ ꯍꯥꯏꯔꯀꯥꯟꯗ ꯁꯤꯁꯦ ꯗꯨꯋꯦꯜ ꯄꯔꯄꯁꯀꯤ ꯇꯌꯥꯔꯅꯤ, ꯑꯣꯐ ꯔꯣꯗ ꯑꯃꯁꯨꯡ ꯁꯤꯇꯤ ꯍꯥꯏꯋꯦ ꯑꯣꯟ ꯔꯣꯗꯇꯁꯨ ꯑꯗꯨꯝ ꯊꯧꯕ ꯌꯥꯕ ꯗꯨꯋꯦꯜ ꯄꯔꯄꯁ ꯇꯌꯥꯔꯅꯤ꯫ ꯇꯧꯕꯇꯕꯨ ꯃꯉꯣꯟꯗ ꯇ꯭ꯌꯨꯕꯂꯦꯁ ꯂꯥꯛꯇꯕ ꯍꯥꯏꯇꯥꯔꯦ꯫ ꯃꯌꯥꯝ ꯑꯗꯨꯅ ꯑꯩꯈꯣꯏꯒꯤ ꯒꯥꯔꯤꯁꯦ ꯑꯩꯈꯣꯏꯒꯤ ꯏꯆꯤꯜ ꯏꯅꯥꯎꯁꯤꯡ ꯄꯥꯝꯕꯤꯕ ꯌꯥꯎꯔꯒꯗꯤ ꯑꯗꯨꯝ ꯑꯩꯈꯣꯏ ꯃꯥꯒꯤ ꯑꯩꯈꯣꯏꯒꯤ ꯀꯟꯇꯦꯛ ꯅꯝꯕꯔꯁꯨ ꯑꯩ ꯗꯤꯁꯀ꯭ꯔꯤꯞꯁꯟꯗ ꯍꯥꯞꯆꯔꯝꯒꯦꯀꯣ꯫ ꯑꯗꯨꯒ ꯑꯗꯨꯝ ꯑꯀꯨꯞꯄ ꯃꯔꯣꯜ ꯈꯪꯕꯤꯅꯤꯡꯉꯒꯁꯨ ꯑꯗꯨꯝ ꯍꯪꯕꯤꯕ ꯌꯥꯒꯅꯤ꯫ ꯒꯥꯟꯙꯤ ꯑꯦꯚꯦꯅ꯭ꯌꯨꯗꯅꯦ ꯃꯐꯝꯁꯦ꯫ ꯑꯩꯈꯣꯏꯒꯤ ꯑꯁꯣꯝꯗ ꯀꯪꯂꯥꯄꯥꯠ ꯂꯩꯔꯦ, ꯑꯗꯨꯒ ꯒꯥꯟꯙꯤ ꯑꯦꯚꯦꯅ꯭ꯌꯨꯗꯒꯤ ꯍꯦꯛ ꯍꯥꯏꯖꯤꯟꯐꯝꯒꯤ ꯃꯐꯝꯗꯣ, ꯇ꯭ꯔꯥꯐꯤꯛ ꯄꯣꯏꯟ ꯂꯩꯔꯤꯕ ꯁꯤꯒꯤ ꯃꯐꯝꯁꯤꯗꯒꯤ ꯑꯗꯨꯝ ꯁꯤꯗ ꯑꯩꯈꯣꯏ ꯃꯤꯇꯔ ꯈꯔ ꯆꯠꯂꯒ ꯑꯗꯨꯝ ꯏꯅꯛ ꯅꯛꯅ, ꯌꯥꯝ ꯅꯛꯅ ꯑꯗꯨꯝ ꯁꯤꯗ ꯂꯩꯔꯕꯅꯤ꯫ ꯑꯗꯨꯝ ꯃꯊꯛꯇ ꯆꯥꯎꯅ ꯑꯩꯈꯣꯏꯒꯤ ꯀꯤꯋꯦ ꯑꯃꯁꯨꯡ ꯕꯦꯅꯥꯂꯤ ꯊꯥꯔꯒ ꯂꯩꯈ꯭ꯔꯕꯅꯤꯀꯣ꯫ ꯃꯃꯥꯡꯗꯁꯨ ꯑꯩ SR 125ꯀꯤ ꯚꯤꯗꯤꯑꯣ ꯅꯝꯖꯕꯗ ꯑꯩ ꯗꯤꯇꯦꯜꯁ ꯑꯗꯨꯝ ꯍꯥꯞꯆꯈ꯭ꯔꯕꯅꯤ, ꯑꯗꯨꯗ ꯑꯗꯨꯝ ꯚꯤꯗꯤꯑꯣꯗꯨ ꯌꯦꯡꯕꯤꯕ ꯌꯥꯒꯅꯤꯀꯣ꯫ ꯑꯗꯨꯒ ꯃꯥꯒꯤ ꯑꯩꯈꯣꯏꯒꯤ ꯑꯣꯟ ꯔꯣꯗ ꯄ꯭ꯔꯥꯏꯁꯇ ꯑꯩ ꯃꯌꯥꯝꯗ ꯈꯪꯍꯟꯖꯔꯛꯀꯦ꯫ ꯃꯥꯒꯤ ꯑꯣꯟ ꯔꯣꯗ ꯄ꯭ꯔꯥꯏꯁꯁꯦ 1,84,700 ꯃꯌꯥ ꯁꯨꯃꯥꯏꯅ ꯂꯩꯒꯅꯤꯀꯣ, ꯑꯣꯟ ꯔꯣꯗ ꯄ꯭ꯔꯥꯏꯁꯇ ꯁꯤꯡꯁꯦ꯫ ꯑꯗꯨ ꯒꯥꯔꯤꯁꯦ ꯑꯩꯈꯣꯏꯒꯤ ꯑꯦꯕꯥꯏꯂꯦꯕꯜ ꯑꯗꯨꯝ ꯑꯣꯏꯒꯅꯤ ꯏꯁꯥꯒꯤ ꯑꯄꯥꯝꯕ ꯃꯇꯨꯡ ꯏꯟꯅ꯫ ꯑꯗꯨ ꯁꯤꯗꯩꯁꯤꯗ ꯒꯥꯔꯤꯁꯨ ꯌꯥꯝ ꯂꯩꯀꯣ꯫ ꯒꯥꯔꯤ ꯑꯇꯣꯞꯄ ꯑꯗꯨꯝ ꯑꯩꯈꯣꯏꯒꯤ ꯕꯦꯅꯦꯂꯤꯒꯤ ꯑꯩꯈꯣꯏꯒꯤ TRK 502ꯗꯣ ꯑꯗꯨꯒꯁꯨ ꯑꯗꯨꯝ ꯂꯩꯅꯤ꯫ ꯁꯤꯗꯩꯁꯤꯗ ꯑꯗꯨꯝ ꯑꯇꯣꯞꯄ ꯁ꯭ꯀꯨꯇꯤꯒꯁꯨ ꯑꯗꯨꯝ ꯂꯣꯏ ꯃꯌꯥꯝ ꯑꯃ ꯂꯩꯀꯣ, 60 ꯆꯦꯁꯤꯁ ꯀꯤꯋꯦꯁꯦ꯫ ꯑꯗꯨꯃꯥꯏꯅ ꯄꯥꯝꯕ ꯑꯗꯨꯝ ꯌꯥꯎꯔꯒꯗꯤ ꯂꯣꯏ ꯀꯟꯇꯦꯛ ꯇꯧꯕꯤꯕ ꯌꯥꯒꯅꯤꯀꯣ꯫ ꯕ꯭ꯔꯥꯟ ꯇꯣꯉꯥꯟꯕ ꯌꯨꯅꯤꯛ ꯑꯣꯏꯕ ꯕ꯭ꯔꯥꯟ ꯄꯥꯝꯕꯤꯔ ꯇꯥꯔꯒꯗꯤ ꯑꯗꯨꯝ ꯁꯤꯁꯨ ꯀꯟꯁꯤꯗꯔ ꯇꯧꯕ ꯑꯗꯨꯝ ꯌꯥꯏꯀꯣ꯫ ꯍꯥꯏꯗꯤ ꯃꯣꯏꯒꯤ ꯄ꯭ꯔꯥꯏꯁ ꯔꯦꯟꯖꯇ ꯌꯦꯡꯉꯛꯄꯗ ꯍꯥꯏꯇꯥꯔꯦ꯫ ꯍꯣꯏ, ꯃꯥꯁꯦ 250 ccꯒꯤ ꯁꯦꯒꯃꯦꯟꯗꯕꯨꯗꯤ ꯂꯥꯛꯑꯦ, ꯑꯗꯨ ꯑꯣꯏꯇꯥꯔꯒꯁꯨ ꯃꯥꯁꯦ ꯃꯥꯒꯤ ꯑꯩꯈꯣꯏꯒꯤ ꯗꯤꯁꯄ꯭ꯂꯦꯁꯃꯦꯟ ꯃꯥꯒꯤ ꯌꯨꯅꯤꯠꯁꯦ 223ꯒꯤ ccꯅꯤ, ꯑꯗꯨ ꯑꯣꯏꯇꯥꯔꯒꯁꯨ ꯑꯗꯨꯝ ꯌꯥꯏꯀꯣ꯫ ꯑꯗꯨꯒ ꯃꯥꯏꯂꯦꯖꯁꯤꯃ ꯑꯩ ꯃꯌꯥꯝꯗ ꯈꯪꯍꯟꯖꯒꯦ, ꯃꯥꯒꯤ ꯃꯥꯏꯂꯦꯖꯁꯦ ꯑꯩꯈꯣꯏ 40 kmpLꯒꯤ ꯃꯥꯏꯂꯦꯖ ꯄꯤꯀꯣ꯫ ꯑꯗꯨꯒ ꯃꯌꯥꯝ, ꯑꯩꯈꯣꯏꯒꯤ ꯒꯥꯔꯤꯁꯦ ꯂꯣꯟꯒꯤ ꯈꯨꯠꯊꯥꯡꯗ ꯂꯧꯅꯤꯡꯉꯒꯁꯨ ꯂꯣꯟꯒꯤ ꯑꯣꯞꯁꯟꯁꯨ ꯑꯗꯨꯝ ꯂꯩꯒꯅꯤꯀꯣ꯫ ꯑꯗꯨꯒ ꯑꯀꯨꯞꯄ ꯃꯔꯣꯜ ꯈꯪꯅꯤꯡꯕꯒꯤꯗꯃꯛꯇꯗꯤ ꯑꯩ ꯗꯤꯁꯀ꯭ꯔꯤꯞꯁꯟꯗ ꯅꯝꯕꯔ ꯍꯥꯞꯆꯔꯝꯒꯦ ꯁꯣꯔꯨꯝꯒꯤꯀꯣ, ꯑꯗꯨꯗꯩꯗꯨꯗ ꯀꯟꯇꯦꯛ ꯇꯧꯕꯤꯔꯒ ꯑꯗꯨꯝ ꯑꯀꯨꯞꯄ ꯃꯔꯣꯜ ꯈꯪꯕꯤꯕ ꯌꯥꯒꯅꯤꯀꯣ꯫ ꯃꯌꯥꯝ, ꯑꯗꯨꯅ ꯉꯁꯤꯒꯤꯗꯤ ꯚꯤꯗꯤꯑꯣꯁꯤ ꯁ꯭ꯋꯥꯏꯗ ꯑꯗꯨꯝ ꯂꯣꯏꯁꯤꯟꯖꯔꯒꯦ꯫ ꯃꯌꯥꯝ ꯚꯤꯗꯤꯑꯣꯁꯦ ꯅꯨꯡꯉꯥꯏꯕꯤꯔꯒꯗꯤ ꯂꯥꯏꯛ ꯑꯃꯁꯨꯡ ꯁꯕꯁꯀ꯭ꯔꯥꯏꯕ ꯇꯧꯕꯤꯔꯝꯃꯣ꯫ ꯑꯗꯨꯒ ꯃꯊꯪꯒꯤ ꯚꯤꯗꯤꯑꯣꯗ ꯑꯃꯨꯛ ꯊꯦꯡꯅꯔꯁꯤ꯫ Take care, guys.